ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯏꯆꯜ ꯏꯆꯦ, ꯏꯆꯤꯜ ꯏꯅꯥꯎ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ ꯑꯃꯗꯤ ꯂꯣꯜ ꯃꯌꯦꯛ ꯇꯝꯕꯤꯕ ꯃꯇꯝꯗ ꯑꯇꯣꯞꯄ ꯑꯣꯔꯒꯅꯥꯏꯖꯦꯁꯟꯒꯤ ꯂꯨꯞꯁꯤꯡꯒꯤ ꯃꯤꯑꯣꯏꯁꯤꯡꯕꯨ ꯍꯔꯥꯎꯅ ꯅꯨꯡꯁꯤꯅ ꯆꯥꯟꯅ ꯂꯣꯏꯅꯅ ꯇꯝꯕꯤꯕ ꯉꯝꯕ ꯃꯤꯑꯣꯏꯁꯤꯡꯕꯨꯁꯨ ꯑꯩꯅ ꯏꯀꯥꯏ ꯈꯨꯝꯅꯕ ꯎꯠꯆꯔꯤ꯫ First of all, I respects to all the persons who teach Meitei Mayek or Manipuri language to other persons of other organizations with respect and sympathy. ꯑꯗꯨꯒ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯉꯁꯤ ꯅꯩꯅꯒꯗꯕ ꯑꯁꯤꯅ ꯂꯣꯜꯒꯤ ꯃꯇꯥꯡꯗ, ꯈꯣꯟꯊꯣꯛꯀꯤ ꯃꯇꯥꯡꯗ ꯑꯃꯗꯤ ꯏꯅꯨꯡ ꯌꯦꯛ ꯈꯣꯟ ꯈꯨꯖꯤꯡꯒꯤ ꯚꯣꯋꯦꯜ ꯐꯣꯅꯤꯝꯒꯤ ꯃꯇꯥꯡꯗ ꯅꯩꯅꯖꯒꯗꯕꯅꯤ꯫ ꯉꯁꯤ ꯅꯩꯅꯖꯔꯤꯕ ꯑꯁꯤ ꯍꯥꯟꯅꯒꯤ ꯃꯈꯥ, ꯍꯥꯟꯅ ꯅꯩꯅꯖꯈꯤꯕꯗ Form 189 MLPP P14 22, 4th October 2022, 4th Octoberꯗ ꯅꯩꯅꯈꯤꯕ ꯑꯗꯨꯒꯤ ꯃꯈꯥ ꯇꯥꯔꯛꯄꯅꯤ꯫ ꯍꯥꯟꯅꯁꯨ ꯍꯥꯏꯅꯖꯈ꯭ꯔꯦ, ꯏꯅꯨꯡ ꯌꯦꯛ ꯈꯣꯟ ꯈꯨꯖꯤꯡ ꯚꯣꯋꯦꯜ ꯐꯣꯅꯤꯝꯁꯤꯡ ꯑꯁꯦ ꯀꯌꯥ ꯂꯩꯒꯦ ꯍꯥꯏꯕꯁꯤ ꯑꯔꯨꯝ ꯑꯌꯥꯡ ꯈꯥꯏꯗꯣꯛꯑꯒ ꯑ, ꯑꯥ, ꯏ, ꯏ, ꯎ, ꯎ, ꯑꯦ, ꯑꯣ ꯍꯥꯏꯅ ꯁꯨꯃꯥꯏꯅ ꯇꯧꯗꯅ ꯅꯤꯄꯥꯜ ꯂꯩ ꯍꯥꯏꯕꯁꯦ ꯍꯥꯟꯅ ꯍꯥꯏꯖꯈ꯭ꯔꯦ꯫ ꯑꯗꯨꯕꯨ ꯑꯔꯨꯝ ꯑꯌꯥꯡ ꯈꯥꯏꯗꯣꯛꯇ꯭ꯔꯒꯗꯤ ꯃꯁꯤ ꯚꯣꯋꯦꯜ ꯐꯣꯅꯤꯝꯁꯤꯡ ꯑꯁꯦ ꯇꯔꯨꯛ ꯂꯩ, ꯑꯗꯨꯕꯨ ꯑꯔꯨꯝ ꯑꯌꯥꯡꯁꯦ ꯍꯥꯞꯆꯤꯜꯂꯒꯗꯤ ꯚꯣꯋꯦꯜ ꯐꯣꯅꯤꯝꯁꯤꯡ ꯑꯁꯦ ꯅꯤꯄꯥꯜ ꯂꯩ꯫ ꯃꯤꯇꯩꯂꯣꯜ, ꯃꯅꯤꯄꯨꯔꯤ ꯂꯣꯜꯒꯤꯗꯤ ꯑꯔꯨꯝ ꯑꯌꯥꯡ ꯅꯥꯏꯕ, ꯑꯌꯥꯡ ꯑꯔꯨꯝ ꯅꯥꯏꯕ, ꯑꯇꯦꯟ ꯑꯁꯥꯡ ꯅꯥꯏꯕ ꯂꯣꯜꯅꯤ꯫ ꯃꯔꯝ ꯑꯗꯨꯅ ꯑꯔꯨꯝ ꯑꯌꯥꯡ ꯅꯥꯏꯅ ꯃꯊꯪ ꯃꯊꯪ ꯍꯥꯏꯖꯔꯛꯀꯦ꯫ ꯁꯤꯗꯩꯗ ꯌꯥꯎꯔꯤꯕ ꯑꯇ꯭ꯌꯥ ꯑꯥꯇꯞ ꯑꯥ, ꯑꯇ꯭ꯌꯥ ꯌꯦꯅꯞ ꯑꯦ, ꯑꯇ꯭ꯌꯥ ꯑꯣꯅꯞ ꯑꯣ ꯍꯥꯏꯔꯤꯕ ꯚꯣꯋꯦꯜ ꯐꯣꯅꯤꯝꯁꯤꯡ ꯃꯈꯜꯁꯤꯡ ꯑꯁꯤꯗꯩꯗ ꯑꯇ꯭ꯌꯥꯁꯤꯗ ꯇꯞꯄꯤꯕ ꯆꯩꯇꯞꯁꯤꯡ ꯑꯁꯦ, ꯁꯦꯀꯦꯟꯗꯔꯤ ꯁꯤꯝꯕꯣꯜꯁꯤꯡ ꯑꯁꯦ ꯃꯈꯣꯏ ꯑꯍꯨꯝ ꯈꯛꯇꯅꯦꯕ꯫ ꯑꯥꯇꯞꯅꯦ, ꯌꯦꯅꯞꯅꯦ, ꯑꯣꯅꯞꯅꯦ꯫ ꯑꯗꯨꯒ ꯆꯩꯇꯞꯇꯗꯤ ꯄꯨꯟꯅ, ꯍꯥꯏꯕꯗꯤ ꯁꯦꯀꯦꯟꯗꯔꯤ ꯁꯤꯝꯕꯣꯜꯁꯤꯗ ꯆꯩꯇꯞ ꯃꯌꯦꯛ ꯅꯤꯄꯥꯜ ꯂꯩ꯫ ꯑꯥꯇꯞ, ꯏꯅꯞ, ꯎꯅꯞ, ꯌꯦꯠꯅꯞ, ꯆꯩꯅꯞ, ꯑꯣꯅꯞ, ꯁꯧꯅꯞ, ꯅꯨꯡ ꯍꯥꯏꯅ꯫ ꯑꯗꯨꯕꯨ ꯅꯤꯄꯥꯜꯗꯨ ꯁꯤꯖꯤꯟꯅꯕꯒꯤ ꯃꯍꯨꯠꯇ ꯑꯍꯨꯝ ꯈꯛꯇꯪ ꯍꯥꯞꯆꯤꯜꯂꯦ꯫ ꯑꯗꯨꯒ ꯃꯔꯤꯛꯁꯤꯗꯩꯗ ꯍꯥꯞꯆꯤꯜꯂꯒ ꯂꯣꯡ ꯇꯣꯟ ꯑꯣꯏꯅ ꯁꯤꯖꯤꯟꯅꯔꯦ꯫ ꯑꯗꯨꯅ ꯍꯧꯖꯤꯛ ꯆꯩꯇꯞꯁꯤꯡ ꯑꯁꯤ ꯑꯇꯤꯌꯥꯁꯤꯗ ꯍꯥꯞꯆꯤꯜꯂꯒ ꯀꯔꯤ ꯀꯔꯤ ꯑꯣꯏ ꯍꯥꯏꯕꯗꯣ ꯑꯩ ꯃꯊꯪ ꯃꯊꯪ ꯍꯥꯏꯖꯔꯛꯀꯦ꯫ ꯁꯤꯗꯩꯗ ꯌꯦꯡꯕꯤꯌꯨ꯫ ꯁꯤꯗꯩꯗ ꯂꯩꯔꯤꯕꯁꯤꯡ ꯑꯁꯤꯗꯩꯗ ꯑꯇꯤꯌꯥ ꯍꯥꯏꯔꯤꯕ ꯃꯌꯦꯛꯁꯤ ꯁꯤꯗꯩꯗ ꯃꯊꯪ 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 ꯂꯩꯔꯦ꯫ ꯑꯗꯨꯒ ꯁꯤꯗꯩꯗꯅ ꯆꯩꯇꯞꯁꯤ ꯃꯊꯪ ꯃꯊꯪ ꯂꯩꯔꯦ꯫ ꯑꯇꯞ, ꯏꯅꯞ, ꯎꯅꯞ, ꯌꯦꯠꯅꯞ, ꯆꯩꯅꯞ, ꯑꯣꯅꯞ, ꯁꯧꯅꯞ, ꯅꯨꯡ ꯍꯥꯏꯅ ꯑꯇꯤꯌꯥꯁꯨ ꯄꯔꯦꯡ ꯁꯥꯅ ꯀꯂꯝ ꯅꯥꯏꯅ ꯂꯩꯔꯦ, ꯑꯗꯨꯒ ꯆꯩꯇꯞꯁꯨ ꯂꯩꯔꯦ꯫ ꯑꯗꯨꯒ ꯀꯔꯤ ꯀꯔꯤ ꯑꯣꯏꯔꯛꯀꯦ ꯍꯥꯏꯕꯗꯣ, ꯑꯣꯜꯂꯛꯏ ꯍꯥꯏꯕꯗꯣ ꯑꯃꯨꯛꯇꯪ ꯍꯥꯏꯖꯒꯦ꯫ ꯑꯇꯤꯌꯥꯁꯤꯗ ꯑꯥꯇꯞ ꯍꯥꯞꯆꯤꯜꯂꯦ꯫ ꯑꯇꯤꯌꯥ ꯑꯥꯇꯞ, ꯑꯥ, ꯏꯅꯨꯡ ꯌꯦꯛ ꯈꯣꯟ ꯈꯨꯖꯤꯡ, ꯃꯁꯦ ꯚꯣꯋꯦꯜ ꯐꯣꯅꯤꯝꯅꯤ꯫ ꯑꯗꯨꯒ ꯑꯇꯤꯌꯥꯁꯤꯗ ꯏꯅꯞ ꯍꯥꯞꯆꯤꯜꯂꯒꯗꯤ, ꯑꯇꯤꯌꯥ ꯏꯅꯞ ꯏ ꯍꯥꯏꯕꯁꯤꯗ ꯏ ꯑꯣꯟꯊꯣꯛꯑꯒ ꯏꯅꯨꯡ ꯌꯦꯛ ꯈꯣꯟ ꯈꯨꯖꯤꯡ ꯑꯁꯦ ꯃꯁꯤ ꯑꯣꯏꯕ ꯚꯣꯋꯦꯜ ꯐꯣꯅꯤꯝ ꯑꯣꯏꯅ ꯑꯇꯤꯌꯥ ꯏꯅꯞꯁꯨ ꯁꯤꯖꯤꯟꯅꯗꯕ, ꯏ ꯑꯣꯏꯅ ꯁꯤꯖꯤꯟꯅꯕ꯫ ꯁꯨꯃꯥꯏꯅ ꯇꯧꯗꯅ ꯑꯇꯤꯌꯥ ꯇꯤꯟꯁꯤꯟꯕ ꯑꯇꯤꯌꯥ ꯎꯅꯞ ꯎ ꯍꯥꯏꯕꯁꯤꯗ ꯑꯇꯤꯌꯥ ꯎꯅꯞꯁꯤ ꯁꯤꯖꯤꯟꯅꯕꯒꯤ ꯃꯍꯨꯠꯇ ꯎꯟ ꯍꯥꯏꯔꯤꯕ ꯃꯌꯦꯛꯁꯤꯅ ꯏꯅꯨꯡ ꯌꯦꯛ ꯈꯣꯟ ꯈꯨꯖꯤꯡ ꯑꯣꯏꯅ ꯁꯤꯖꯤꯟꯅꯩ꯫ ꯑꯗꯨꯅ ꯑꯇꯤꯌꯥ ꯏꯅꯞ, ꯑꯇꯤꯌꯥ ꯎꯅꯞꯁꯦ ꯚꯣꯋꯦꯜ ꯐꯣꯅꯤꯝ ꯑꯣꯏꯕꯗ ꯌꯥꯎꯗꯦꯕ꯫ ꯏ ꯑꯃꯁꯨꯡ ꯎ ꯑꯣꯏ, ꯎꯟ ꯑꯣꯏꯅ ꯃꯍꯨꯠ ꯁꯤꯟꯕ ꯍꯥꯏꯇꯥꯔꯦ꯫ ꯁꯨꯃꯥꯏꯅ ꯇꯧꯗꯅ ꯑꯇꯤꯌꯥ ꯑꯦꯅꯞ ꯑꯦ ꯍꯥꯏꯕ ꯃꯇꯝꯗꯗꯤ ꯁꯤ ꯑꯗꯨꯝ ꯂꯩꯒꯅꯦꯕ, ꯂꯦꯡꯗꯕꯤꯗ ꯑꯇꯤꯌꯥ ꯑꯦꯅꯞ ꯍꯥꯏꯅ꯫ ꯏꯅꯨꯡ ꯌꯦꯛ ꯈꯣꯟ ꯈꯨꯖꯤꯡ ꯚꯣꯋꯦꯜ ꯐꯣꯅꯤꯝ ꯁꯤ ꯑꯣꯏꯔꯦ꯫ ꯃꯊꯪꯗ ꯑꯇꯤꯌꯥ ꯆꯩꯅꯞ ꯑꯩ ꯍꯥꯏꯕꯁꯤꯗꯤ ꯏꯅꯨꯡ ꯌꯦꯛ ꯈꯣꯟ ꯈꯨꯖꯤꯡ ꯅꯠꯇꯦꯕ꯫ ꯃꯁꯤꯗꯤ ꯑꯇꯤꯌꯥꯅꯦ ꯏꯅꯦ ꯄꯨꯟꯁꯤꯜꯂꯒ ꯑꯩ ꯍꯥꯏꯅ ꯄꯥꯏꯌꯦꯕ꯫ ꯃꯁꯤ ꯀꯔꯤ? ꯏꯅꯨꯡ ꯄꯨꯟ ꯈꯣꯟꯊꯣꯛ ꯀꯧꯏ, ꯈꯣꯟꯊꯣꯛ ꯈꯨꯖꯤꯡ ꯀꯧꯏ꯫ ꯁꯤꯕꯨ ꯀꯔꯤ ꯀꯧꯏ? ꯗꯤꯞꯊꯣꯡ ꯀꯧꯏ꯫ ꯑꯗꯨ ꯃꯊꯪꯗ ꯑꯃꯨꯛ ꯑꯇꯤꯌꯥ ꯑꯣꯅꯞ ꯑꯣ ꯍꯥꯏꯕ ꯃꯇꯝꯗꯗꯤ ꯏꯅꯨꯡ ꯌꯦꯛ ꯈꯣꯟ ꯈꯨꯖꯤꯡꯅꯤ, ꯚꯣꯋꯦꯜ ꯐꯣꯅꯤꯝꯅꯤ꯫ ꯑꯗꯨ ꯃꯊꯪꯗ ꯑꯇꯤꯌꯥ ꯁꯧꯅꯞ, ꯑꯇꯤꯌꯥ ꯁꯧꯅꯞ ꯑꯧ ꯍꯥꯏꯕ ꯃꯇꯝꯗꯗꯤ ꯑꯇꯤꯌꯥꯒ ꯎꯟꯒ ꯄꯨꯟꯁꯤꯟꯅꯔꯒ ꯑꯧ ꯑꯣꯏꯅ ꯄꯥꯔꯦ꯫ ꯑꯗ ꯃꯁꯤꯗꯤ ꯀꯔꯤꯅꯣ ꯍꯥꯏꯕꯗ ꯚꯣꯋꯦꯜ ꯑꯅꯤ ꯇꯤꯟꯁꯤꯟꯅꯔꯒ ꯑꯣꯏꯔꯛꯄ ꯈꯣꯟꯊꯣꯛꯅꯤꯅ ꯃꯊꯛꯇ ꯑꯇꯤꯌꯥ ꯑꯩ ꯍꯥꯏꯕ ꯁꯨꯃꯥꯏꯅ ꯏꯅꯨꯡ ꯄꯨꯟ ꯈꯣꯟꯊꯣꯛ, ꯏꯅꯨꯡ ꯄꯨꯟ ꯈꯣꯟ ꯈꯨꯖꯤꯡꯅꯤ, ꯃꯁꯤ ꯗꯤꯞꯊꯣꯡꯅꯤ꯫ ꯑꯗꯣ ꯃꯈꯥꯗ ꯂꯩꯔꯤꯕ ꯑꯇꯤꯌꯥ ꯄ꯭ꯂꯁ ꯅꯨꯡ ꯑꯪ ꯍꯥꯏꯇꯥꯔꯒꯗꯤ ꯑꯇꯤꯌꯥꯒ ꯑꯪꯒ ꯇꯤꯟꯁꯤꯟꯅꯕ ꯃꯇꯝꯗ ꯈꯨꯅꯨꯡ ꯌꯦꯠ ꯍꯥꯏꯗꯤ ꯀꯟꯁꯣꯅꯦꯟꯅꯦꯕ ꯅꯨꯡꯁꯤꯅ꯫ ꯑꯗꯨꯒ ꯁꯤꯗꯩꯗ ꯌꯥꯎꯔꯤꯕ ꯁꯤꯅ ꯑꯇꯤꯌꯥꯒꯤ ꯊꯝꯐꯝꯁꯤꯅ, ꯃꯁꯤꯅ ꯀꯩꯅꯣꯗ ꯚꯣꯋꯦꯜꯅꯦꯕ꯫ ꯑꯗꯨꯅ ꯑꯪ ꯍꯥꯏꯕꯁꯤ ꯚꯣꯋꯦꯜ ꯑꯃꯁꯨꯡ ꯀꯟꯁꯣꯅꯦꯟꯁꯦ, ꯍꯥꯏꯗꯤ ꯏꯅꯨꯡ ꯌꯦꯠ ꯑꯃꯁꯨꯡ ꯈꯨꯅꯨꯡ ꯌꯦꯠ ꯑꯅꯤ ꯄꯨꯟꯁꯤꯟꯅꯔꯒ ꯑꯣꯏꯕꯅꯦꯕ꯫ ꯑꯗꯨꯅꯗꯤ ꯑꯇꯤꯌꯥꯁꯤꯗ ꯆꯩꯇꯞ ꯃꯌꯦꯛ ꯅꯤꯄꯥꯟꯁꯤ ꯇꯞꯁꯤꯜꯂꯛꯄ ꯃꯇꯝꯗ ꯇꯣꯉꯥꯟ ꯇꯣꯉꯥꯟꯕ ꯁꯛꯂꯣꯟꯁꯤ ꯑꯣꯜꯂꯦꯔꯒ, ꯍꯥꯏꯗꯤ ꯈꯣꯟꯊꯣꯛ ꯃꯌꯦꯛ, ꯃꯌꯦꯛꯀꯤ ꯃꯌꯦꯛꯁꯨ ꯀꯧꯏ ꯑꯇꯤꯌꯥꯗ ꯆꯩꯇꯞ ꯇꯞꯄꯁꯦ꯫ ꯑꯗꯨꯕꯨ ꯇꯣꯉꯥꯟ ꯇꯣꯉꯥꯟꯕ ꯁꯛꯇꯝꯁꯤ ꯑꯣꯟꯊꯣꯛꯑꯦ ꯍꯥꯏꯔꯒ ꯀꯔꯝꯅ ꯑꯣꯜꯂꯛꯏ ꯍꯥꯏꯕ ꯃꯇꯝꯗ, ꯑꯍꯥꯟꯕꯗ 1, ꯃꯊꯪꯗ 2, ꯃꯊꯪꯗ 3꯫ ꯑꯇꯤꯌꯥ ꯏꯅꯞꯅ ꯏ ꯑꯣꯜꯂꯦ, ꯑꯇꯤꯌꯥ ꯎꯅꯞꯅ ꯎ ꯑꯣꯜꯂꯦ, ꯑꯇꯤꯌꯥ ꯑꯥꯇꯞꯅ ꯑꯗꯨꯝ ꯂꯩꯔꯦ, ꯑꯇꯤꯌꯥ ꯌꯦꯅꯞꯅ ꯑꯗꯨꯝ ꯂꯩꯔꯦ, ꯑꯗꯨꯒ ꯑꯇꯤꯌꯥ ꯑꯣꯅꯞꯁꯦ ꯑꯗꯨꯝ ꯂꯩꯔꯦ꯫ ꯃꯈꯣꯏ ꯑꯍꯨꯝꯁꯦ ꯁ꯭ꯀ꯭ꯋꯥꯔꯒꯤ ꯐꯣꯝꯗ ꯊꯝꯃꯤꯕ ꯃꯣꯏ ꯑꯍꯨꯝꯁꯦ ꯁꯤꯗꯤ ꯑꯗꯨꯝ ꯂꯦꯡꯗꯕꯤꯗ ꯂꯩꯔꯅꯦꯕ ꯆꯩꯇꯞꯁꯦ꯫ ꯑꯗ ꯃꯈꯣꯏꯁꯤ ꯐꯣꯅꯤꯝ ꯑꯣꯏꯅ ꯈꯥꯏꯗꯣꯔꯛꯄ ꯃꯇꯝꯗ ꯃꯣꯏꯁꯤ ꯆꯩꯇꯞꯁꯤ ꯇꯣꯉꯥꯟꯅ ꯍꯥꯞꯄꯣꯏꯕ ꯃꯥꯗꯤ꯫ ꯃꯥꯗꯤ ꯃꯌꯦꯛꯀꯤ ꯃꯌꯦꯛꯅꯤ, ꯑꯇꯤꯌꯥ ꯑꯥꯇꯞ, ꯑꯇꯤꯌꯥ ꯑꯦꯅꯞ, ꯑꯇꯤꯌꯥ ꯑꯣꯅꯞꯁꯦ ꯃꯌꯦꯛꯀꯤ ꯃꯌꯦꯛ ꯍꯥꯏꯅꯁꯨ ꯀꯧꯏ꯫ ꯑꯗꯨꯅ ꯐꯣꯅꯤꯝ ꯑꯣꯏꯅ ꯑꯣꯜꯂꯛꯄ ꯃꯇꯝꯗ ꯃꯌꯦꯛꯁꯤ ꯆꯩꯇꯞꯁꯤ ꯈꯥꯏꯗꯣꯛꯇꯦ꯫ ꯁꯤꯗꯗꯤ ꯁꯦꯀꯦꯟꯗꯔꯤ ꯁꯤꯝꯕꯣꯜꯁꯦ ꯑꯥꯇꯞꯅꯦ, ꯑꯦꯅꯞꯅꯦ, ꯑꯣꯅꯞꯅꯦ꯫ ꯑꯥꯇꯞꯅꯦ, ꯑꯦꯅꯞꯅꯦ, ꯑꯣꯅꯞꯅꯦ, ꯃꯁꯤꯗꯤ ꯈꯥꯏꯗꯣꯛꯇꯦꯕ ꯇꯣꯉꯥꯟꯅ꯫ ꯃꯌꯦꯛꯀꯤ ꯃꯌꯦꯛ ꯑꯣꯏꯕ ꯑꯗꯨꯝ ꯁꯤꯗꯩꯗ ꯚꯣꯋꯦꯜ ꯐꯣꯅꯤꯝ ꯑꯣꯏꯅ ꯑꯗꯨꯝ ꯁꯤꯖꯤꯟꯅꯩꯕ꯫ ꯑꯗꯨꯅ ꯁꯤꯗꯩꯗ ꯃꯈꯣꯏ ꯑꯍꯨꯝꯁꯦ ꯗꯤꯞꯊꯣꯡꯁꯤ ꯂꯧꯊꯣꯛꯈ꯭ꯔꯕ, ꯁꯤꯗꯁꯨ ꯗꯤꯞꯊꯣꯡ ꯑꯃ ꯂꯧꯊꯣꯛꯑꯦ꯫ ꯁꯣꯝꯗ ꯈꯨꯅꯨꯡ ꯃꯌꯦꯛ ꯌꯥꯎꯕ, ꯀꯟꯁꯣꯅꯦꯟ ꯌꯥꯎꯕꯁꯦ ꯂꯧꯊꯣꯛꯈ꯭ꯔꯀꯥꯟꯗ ꯁꯤꯗꯩꯗ ꯃꯉꯥ ꯂꯩꯔꯦꯕ꯫ ꯑꯗꯨ ꯋꯥꯠꯍꯧꯕ ꯑꯅꯤꯗꯨꯗꯤ ꯀꯔꯝꯍꯥꯏꯅ, ꯀꯔꯝ ꯇꯧꯔ ꯍꯥꯞꯆꯤꯜꯂꯛꯏ ꯍꯥꯏꯕ ꯃꯇꯝꯗ, ꯁꯤꯗꯩꯗ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯟ ꯁꯨꯔꯛꯄ꯫ ꯑꯗꯨꯅ ꯏ ꯍꯥꯏꯕ ꯑꯃꯅꯦ, ꯎ ꯍꯥꯏꯕ ꯑꯃꯅꯦ, ꯑꯗ ꯏ ꯃꯔꯤꯛ ꯍꯥꯏꯕ ꯑꯃꯅꯦ, ꯎꯟ ꯃꯔꯤꯛ ꯍꯥꯏꯕ ꯑꯃꯅꯦ, ꯂꯣꯡꯇꯣꯟ ꯑꯣꯏꯅ ꯁꯤꯖꯤꯟꯅꯔꯕ꯫ ꯑꯗ ꯄꯨꯟꯅ ꯅꯤꯄꯥꯟ ꯁꯨꯏꯕ꯫ ꯑꯗꯨꯅ ꯒ꯭ꯔꯨꯞ ꯑꯣꯏꯅ ꯏꯔꯛꯄ ꯃꯇꯝꯗꯗꯤ ꯀꯃꯥꯏꯅ ꯏꯒꯗꯦꯗ, ꯑꯇꯤꯌꯥ ꯉꯥꯛꯇꯗ ꯏꯔꯒ ꯑꯇꯤꯌꯥ ꯂꯩꯔꯦ, ꯑꯇꯤꯌꯥ ꯑꯥꯇꯞ, ꯑꯇꯤꯌꯥ ꯑꯦꯅꯞ, ꯑꯇꯤꯌꯥ ꯑꯣꯅꯞ ꯂꯩꯔꯦ꯫ ꯑꯗ ꯏ ꯎꯟ ꯒ꯭ꯔꯨꯞꯇ ꯏ, ꯏ, ꯎꯟ, ꯎꯟ꯫ ꯁꯤꯅ ꯏ ꯃꯔꯤ ꯍꯥꯏꯕ, ꯁꯤꯅ ꯎꯟ ꯃꯔꯤ ꯍꯥꯏꯕ꯫ ꯁꯨꯃꯥꯏꯅ ꯇꯧꯗꯅ ꯌꯦꯠ ꯑꯃꯁꯨꯡ ꯑꯣꯏꯁꯤꯗꯩꯗ ꯇꯣꯉꯥꯟ ꯇꯣꯉꯥꯟꯕ ꯃꯑꯣꯡꯗ ꯚꯣꯋꯦꯜ ꯐꯣꯅꯤꯝ ꯑꯁꯦ ꯃꯥꯒꯤ ꯃꯥꯒꯤ ꯐꯥꯅꯕꯒꯤ, ꯍꯥꯏꯗꯤ ꯕꯥꯏ ꯍꯥꯔꯠ ꯇꯧꯅꯕꯒꯤ ꯇꯣꯉꯥꯟ ꯇꯣꯉꯥꯟꯕ ꯃꯥꯒꯤ ꯀꯥꯡꯂꯣꯟꯁꯤꯡ ꯑꯗꯨꯝ ꯂꯩ꯫ ꯃꯥꯒꯤ ꯍꯩꯅꯖꯕꯒꯤ ꯃꯇꯨꯡ ꯏꯟꯅ ꯃꯑꯣꯡ ꯑꯃꯗ ꯍꯦꯛꯇ ꯑꯩꯈꯣꯏꯅ ꯍꯩꯅꯅꯕ ꯑꯃꯅ ꯆꯤꯟꯐꯥ ꯄꯨꯕ ꯗꯔꯀꯥꯔ ꯑꯣꯏ꯫ ꯑꯗꯨꯅ ꯃꯁꯤ ꯃꯊꯪ ꯃꯊꯪ ꯀꯔꯝꯕ ꯃꯇꯝ, ꯀꯔꯝꯕ ꯃꯑꯣꯡꯗ ꯆꯤꯟꯐꯥ ꯄꯨꯒꯗꯦ? ꯁꯣꯟꯗ ꯍꯩꯅꯔꯒꯅ ꯁꯣꯟꯗ ꯆꯤꯟꯐꯥ ꯄꯨꯕꯤꯌꯨ꯫ ꯁꯣꯟꯗ ꯑ, ꯑꯥ, ꯏ, ꯏ, ꯎ, ꯎ, ꯑꯦ, ꯑꯣ ꯍꯥꯏꯅ ꯄꯨꯒꯦ ꯍꯥꯏꯕ꯭ꯔꯥ? ꯑ, ꯑꯥ, ꯑꯦ, ꯑꯣ, ꯏ, ꯏ, ꯎ, ꯎ ꯍꯥꯏꯅ ꯄꯨꯒꯦ ꯍꯥꯏꯕ꯭ꯔꯥ? ꯁꯨꯃꯥꯏꯅ ꯇꯧꯗꯅ ꯑꯌꯨꯝ ꯑꯌꯥꯡ ꯅꯥꯏꯅ, ꯑꯇꯦꯟ ꯑꯁꯥꯡ ꯅꯥꯏꯅ ꯄꯨꯔꯦꯔꯒ ꯚꯣꯋꯦꯜ ꯐꯣꯅꯦꯝꯁꯤꯡ ꯑꯁꯦ, ꯏꯅꯨꯡ ꯌꯦꯛ ꯈꯣꯟ ꯈꯨꯖꯤꯡ ꯑꯁꯦ ꯄꯨꯟꯅ ꯅꯤꯄꯥꯟ ꯁꯨꯏ꯫ ꯑꯗꯨꯅꯗꯤ ꯍꯧꯖꯤꯛ ꯂꯩꯔꯤꯕ ꯃꯌꯥꯝꯁꯤꯡ ꯑꯁꯤꯗ ꯑꯩꯅ ꯑꯦꯛꯖꯥꯝꯄꯜ ꯑꯣꯏꯅ ꯍꯥꯟꯅ ꯃꯃꯥꯡꯗꯁꯨ ꯄꯤꯖꯈ꯭ꯔꯦ, ꯑꯦꯛꯖꯥꯝꯄꯜ ꯑꯣꯏꯅ ꯈꯖꯤꯛꯇꯪ ꯍꯥꯞꯆꯤꯟꯖꯒꯦ꯫ ꯑꯗꯨꯗꯤ ꯍꯥꯟꯅ ꯃꯃꯥꯡꯗ ꯄꯤꯈꯤꯕ ꯑꯦꯛꯖꯥꯝꯄꯜ ꯑꯁꯦ ꯑꯃꯨꯛꯇꯪ ꯌꯦꯡꯁꯤ꯫ ꯁꯤꯗꯩꯗ ꯄꯤꯔꯤꯕ ꯑꯦꯛꯖꯥꯝꯄꯜꯁꯤꯡ ꯑꯁꯤ ꯀꯔꯤ ꯀꯔꯤ ꯂꯩꯒꯦ ꯍꯥꯏꯕꯗꯨ ꯑꯃꯨꯛꯇꯪ ꯌꯦꯡꯕꯤꯌꯨ꯫ ꯁꯤꯗꯩꯗ ꯁꯤꯗꯩꯗ ꯑꯦꯛꯖꯥꯝꯄꯜꯁꯤꯡ ꯑꯁꯤꯗ ꯍꯥꯟꯅꯁꯨ ꯃꯃꯥꯡꯗ ꯍꯥꯏꯖꯈ꯭ꯔꯦ, ꯃꯁꯤ ꯑꯃꯨꯛꯇꯪꯒ ꯅꯤꯡꯁꯤꯡꯕ ꯑꯣꯏꯅ ꯍꯥꯏꯖꯕꯅꯤ꯫ ꯁꯤꯗꯩꯗ ꯑꯇꯤꯌꯥꯁꯤꯅ ꯑꯃ, ꯑꯃ ꯏꯪꯂꯤꯁꯇ ꯋꯥꯟ, ꯑꯗꯨꯒ ꯑꯇꯤꯌꯥ ꯑꯇꯞ ꯑ ꯍꯥꯏꯕꯁꯤꯅ ꯑꯅꯣꯛ, ꯑꯅꯣꯛ ꯁ꯭ꯄꯦꯛꯇꯦꯀꯜ, ꯑꯗ ꯏ ꯍꯥꯏꯕꯁꯤꯅ ꯏꯃꯥ, ꯏꯃꯥ ꯃꯥꯗꯔ, ꯑꯗ ꯏ ꯃꯔꯤꯛꯁꯤꯗ ꯏ ꯑꯅ ꯁꯥꯡꯅ ꯍꯥꯏꯒꯗꯕ꯫ ꯑꯗꯣ ꯀꯟꯚꯦꯟꯁꯅꯦꯜ ꯑꯣꯏꯅ ꯃꯁꯦ ꯐꯣꯂꯤꯡ ꯇꯣꯟ ꯑꯣꯏꯅ ꯁꯤꯖꯤꯟꯅꯩ ꯃꯤꯇꯩꯂꯣꯟꯗ, ꯀꯪꯂꯩꯂꯣꯟꯗ꯫ ꯏꯁꯤꯡ ꯍꯥꯏꯕꯁꯤꯗꯅ, ꯏꯁꯤꯡ ꯍꯥꯏꯕꯁꯤ ꯋꯥꯇꯔ, ꯑꯗ ꯎꯟ ꯍꯥꯏꯕꯁꯤꯅ ꯎꯅꯥ ꯍꯥꯏꯕ, ꯁꯤꯅ ꯎꯅꯥ, ꯂꯤꯐ ꯏꯪꯂꯤꯁꯇ꯫ ꯑꯗ ꯎꯟ ꯃꯔꯤꯛꯇ ꯎ ꯍꯥꯏꯕ ꯃꯇꯝꯗ ꯎꯆꯤ, ꯎꯆꯤ, ꯔꯦꯠ ꯑꯣꯔ ꯃꯥꯎꯁ ꯍꯥꯏꯇꯥꯔꯦ꯫ ꯃꯊꯪꯗ ꯑꯇꯤꯌꯥ ꯑꯦ ꯅꯞ ꯑꯦ ꯍꯥꯏꯕꯁꯤꯗ, ꯁꯤꯗꯩꯗ ꯑꯦꯛꯅꯕ ꯍꯥꯏꯔꯦ, ꯑꯦꯛꯅꯕ ꯍꯥꯏ ꯇꯥꯔꯗꯤ ꯏꯅꯦꯃꯤ ꯍꯥꯏꯔꯦ꯫ ꯁꯣꯝꯗ ꯑꯣ ꯍꯥꯏꯕꯗ ꯑꯣꯛ ꯍꯥꯏꯔꯦ, ꯑꯣꯛ ꯍꯥꯏꯗꯤ ꯄꯤꯛ ꯍꯥꯏꯔꯦ꯫ ꯁꯨꯃꯥꯏꯅ ꯇꯧꯗꯅ ꯑꯩꯈꯣꯏꯅ ꯃꯥꯒꯤ ꯃꯥꯒꯤ ꯑꯦꯛꯖꯥꯝꯄꯜꯁꯤꯡ ꯑꯁꯦ ꯑꯁꯨꯝꯅ ꯅꯤꯡꯁꯤꯡꯕ ꯌꯥꯏ꯫ ꯃꯇꯥꯡ ꯑꯁꯤꯗ ꯉꯁꯤꯒꯤ ꯑꯣꯏꯅꯗꯤ ꯏꯅꯨꯡ ꯌꯦꯛ ꯈꯣꯟ ꯈꯨꯖꯤꯡ ꯇꯥꯛꯄꯤꯕ ꯑꯃꯗꯤ ꯅꯩꯅꯖꯕ ꯂꯣꯏꯖꯔꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ, ꯑꯃꯗꯤ ꯂꯩꯕꯥꯛꯀꯤ ꯑꯈꯪ ꯑꯍꯩꯁꯤꯡꯅ ꯍꯥꯏꯕꯤꯔꯛꯎ, ꯑꯩ ꯍꯔꯥꯎꯅ ꯂꯧꯁꯤꯟꯖꯒꯅꯤ꯫ ꯑꯗꯨꯒ ꯂꯣꯜ ꯃꯌꯦꯛꯄꯨ, ꯃꯤꯇꯩꯂꯣꯟ, ꯃꯤꯇꯩ ꯃꯌꯦꯛꯄꯨ ꯇꯝꯕꯤꯕ ꯃꯇꯝꯗ ꯑꯇꯣꯞꯄ ꯑꯣꯔꯒꯅꯥꯏꯖꯦꯁꯟꯒꯤ ꯃꯤꯑꯣꯏꯁꯤꯡꯕꯨ ꯍꯔꯥꯎꯅ ꯅꯨꯡꯁꯤꯅ ꯂꯣꯏꯅꯔꯒ ꯇꯥꯛꯄꯤ ꯇꯝꯕꯤꯔꯛꯄ ꯂꯨꯞꯁꯤꯡꯒꯤ ꯃꯤꯑꯣꯏ ꯈꯨꯗꯤꯡꯃꯛꯄꯨꯁꯨ ꯑꯩꯍꯥꯛꯅ ꯑꯃꯨꯛꯀ ꯍꯟꯅ ꯏꯀꯥꯏ ꯈꯨꯝꯅꯕ ꯎꯠꯆꯔꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯑꯃꯨꯛ ꯑꯞꯂꯣꯗ ꯇꯧꯕ ꯃꯇꯝꯗ ꯑꯃꯨꯛ ꯃꯌꯥꯝ ꯄꯨꯝꯅꯃꯛ ꯎꯅꯔꯁꯤ꯫